ꯉꯁꯤ ꯊꯣꯛꯈꯤꯕ ꯇꯣꯉꯥꯟ ꯇꯣꯉꯥꯟꯕ ꯊꯧꯗꯣꯛ ꯋꯥꯊꯣꯛ ꯑꯃꯁꯨꯡ ꯐꯣꯡꯈꯤꯕ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯌꯥꯝꯅꯃꯛ ꯂꯥꯏꯕꯛ ꯊꯤꯕ ꯑꯃꯁꯨꯡ ꯅꯨꯡꯉꯥꯏꯇꯕ ꯊꯧꯗꯣꯛ ꯑꯃꯅꯤ꯫ ꯌꯨꯝꯕꯥꯜ ꯃꯔꯤꯗ ꯈꯣꯡꯗꯥꯃꯤꯟꯅꯔꯛꯂꯕ ꯅꯨꯄꯥ ꯑꯃꯅ ꯃꯍꯥꯛꯀꯤ ꯅꯨꯄꯤꯕꯨ ꯃꯉꯛ ꯁꯝꯅ ꯊꯥꯡꯅ ꯂꯦꯜꯂꯒ ꯍꯥꯠꯅꯕ ꯍꯣꯠꯅꯔꯝꯂꯦ ꯍꯥꯏꯔꯤ꯫ ꯍꯥꯏꯔꯤꯕ ꯊꯧꯗꯣꯛ ꯑꯗꯨꯗ ꯆꯦꯟꯅꯔꯤꯕ ꯅꯨꯄꯥ ꯑꯗꯨ ꯂꯣꯠꯈꯤꯕꯗꯒꯤ ꯊꯤꯕ ꯈꯪꯗꯔꯤ ꯍꯥꯏꯅꯁꯨ ꯄꯜꯂꯤ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 3 ꯂꯣꯝ ꯇꯥꯕ ꯃꯇꯝꯗ ꯏꯟꯗꯣꯔ ꯃ꯭ꯌꯥꯟꯃꯥꯔꯒꯤ ꯕꯣꯔꯗꯔꯒꯤ ꯃꯣꯔꯦ ꯄꯨꯂꯤꯁ ꯁ꯭ꯇꯦꯁꯟꯅ ꯀꯣꯟꯕ ꯇꯤ ꯃꯤꯅꯧꯗ ꯊꯣꯛꯈꯤꯕꯅꯤ꯫ ꯑꯃꯁꯨꯡ ꯅꯨꯄꯤ ꯑꯗꯨꯒꯤ ꯃꯃꯤꯡꯅ ꯖꯨꯂꯤ ꯍꯁꯗꯥ, ꯆꯍꯤ 25 ꯀꯧꯏꯁꯨ ꯍꯥꯏꯔꯤ꯫ ꯑꯗꯨꯒ ꯂꯣꯠꯈ꯭ꯔꯕ ꯃꯄꯨꯔꯣꯏꯕꯒꯤ ꯃꯃꯤꯡꯅ ꯔꯥꯝ ꯍꯁꯗꯥ ꯀꯧꯏ, ꯆꯍꯤ 38 ꯁꯨꯔꯦ ꯍꯥꯏꯔꯤ꯫ ꯃꯈꯣꯏ ꯑꯅꯤ ꯑꯁꯥꯝꯒꯤ ꯀꯣꯀꯥꯖꯍꯥꯗꯒꯤꯅꯤ, ꯑꯗꯨꯒ ꯍꯧꯖꯤꯛ ꯍꯧꯖꯤꯛꯅ ꯃꯣꯔꯦꯒꯤ ꯇꯤ ꯃꯤꯅꯧ ꯈꯨꯜ ꯃꯅꯥꯛꯇ ꯂꯩꯕ BRDFꯀꯤ ꯂꯦꯕꯔ ꯑꯣꯏꯅ ꯂꯩꯕꯅꯤꯁꯨ ꯍꯥꯏꯔꯤ꯫ ꯑꯗꯨꯒ ꯅꯨꯄꯤ ꯑꯗꯨꯒꯤ ꯃꯆꯦꯅ ꯍꯥꯏ, ꯉꯁꯤ ꯑꯌꯨꯛ ꯂꯥꯎꯕꯒꯤ ꯃꯈꯣꯜ ꯑꯃ ꯇꯥꯏ ꯍꯥꯏꯅ ꯆꯪꯁꯤꯟꯗꯨꯅ ꯌꯦꯡꯂꯨꯕ ꯃꯇꯝꯗ ꯖꯨꯂꯤ ꯍꯁꯗꯥ ꯃꯉꯛ ꯁꯝꯅ ꯊꯥꯡꯅ ꯂꯦꯟꯗꯨꯅ ꯁꯣꯛꯂꯒ ꯂꯩꯔꯝꯕ ꯊꯦꯡꯅꯈꯤ ꯍꯥꯏꯔꯤ꯫ ꯑꯗꯨꯒ ꯈꯨꯗꯛꯇ PHC ꯃꯣꯔꯦꯗ ꯄꯨꯈꯠꯇꯨꯅ ꯂꯥꯌꯦꯡꯈꯤ, ꯑꯗꯨꯗꯒꯤ ꯏꯝꯐꯥꯜ ꯍꯣꯁꯄꯤꯇꯥꯜꯗ ꯔꯤꯐꯔ ꯇꯧꯈꯤ ꯍꯥꯏꯔꯤ꯫ ꯃꯆꯦꯅ ꯍꯥꯏ, ꯅꯨꯄꯥ ꯑꯗꯨ ꯐꯥꯔꯒ ꯆꯩꯔꯥꯛ ꯄꯤꯌꯨ꯫ ꯑꯗꯨ ꯑꯃꯔꯣꯝꯗꯅ ꯃꯣꯔꯦ ꯄꯨꯂꯤꯁꯅ ꯀꯦꯁ ꯑꯃ ꯂꯧꯈꯠꯈ꯭ꯔꯦ ꯍꯥꯏꯅꯁꯨ ꯄꯥꯎ ꯑꯃꯅ ꯃꯈꯥ ꯇꯥꯔꯤ꯫ ꯑꯗꯨꯒ ꯍꯧꯖꯤꯛ ꯍꯧꯖꯤꯛ ꯊꯤꯕ ꯍꯨꯝꯕꯒꯤ ꯊꯕꯛ ꯆꯠꯊꯔꯤ ꯍꯥꯏꯅꯁꯨ ꯁꯣꯔꯁ ꯑꯁꯤꯅ ꯄꯜꯂꯤ꯫ ꯑꯇꯣꯞꯄ ꯄꯥꯎ ꯑꯃꯅ, ꯗꯨꯔꯒꯥ ꯄꯨꯖꯥꯒꯤ ꯂꯥꯏꯗ ꯀꯠꯄ ꯍꯩꯔꯨꯛ ꯆꯥꯔꯨꯕꯗꯒꯤ ꯃꯤꯑꯣꯏ 38 ꯀꯣꯛ ꯉꯥꯎꯕ ꯑꯃꯗꯤ ꯑꯣꯕꯗꯒꯤ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯊꯧꯗꯣꯛ ꯑꯗꯨ ꯍꯧꯈꯤꯕ ꯅꯣꯡꯃꯥꯏꯖꯤꯡ ꯅꯨꯃꯤꯠꯀꯤ ꯑꯁꯥꯝꯒꯤ ꯗꯤꯕ꯭ꯔꯨꯒꯔ ꯗꯤꯁꯇ꯭ꯔꯤꯛꯀꯤ ꯆꯕꯨꯋꯥ ꯚꯤꯂꯦꯖꯇ ꯊꯣꯛꯈꯤꯕꯅꯤ꯫ ꯄꯥꯎ ꯑꯁꯤꯅ ꯍꯥꯏ, ꯗꯨꯔꯒꯥ ꯃꯟꯗꯤꯔ ꯑꯃꯗꯒꯤ ꯂꯥꯏ ꯈꯨꯔꯨꯝꯕ ꯂꯥꯛꯄ ꯃꯤꯌꯥꯝꯅ ꯂꯥꯏꯗ ꯀꯠꯄ ꯍꯩꯔꯥꯁꯤꯡ ꯆꯥꯔꯨꯕ ꯃꯇꯨꯡꯗ ꯄꯨꯡ 3 ꯂꯣꯝ ꯂꯩꯔꯒ ꯃꯤꯑꯣꯏꯁꯤꯡ ꯑꯗꯨ ꯀꯣꯛ ꯉꯥꯎꯕ, ꯈꯅꯥꯎ ꯅꯨꯡꯉꯥꯏꯔꯛꯇꯕ ꯑꯃꯗꯤ ꯑꯣꯕꯅꯆꯤꯡꯕ ꯇꯧꯔꯛꯄꯗꯒꯤ ꯈꯨꯗꯛꯇ ꯍꯣꯁꯄꯤꯇꯥꯜꯗ ꯄꯨꯈꯠꯇꯨꯅ ꯂꯥꯏꯀꯠꯅꯈꯤ ꯍꯥꯏꯅꯁꯨ ꯄꯥꯎ ꯑꯁꯤꯅ ꯄꯜꯂꯤ꯫ ꯑꯃꯔꯣꯝꯗꯅ ꯍꯥꯏꯔꯤꯕ ꯃꯤꯑꯣꯏꯁꯤꯡꯁꯤꯒꯤ ꯃꯅꯨꯡꯁꯤꯗ ꯃꯤꯑꯣꯏ ꯑꯅꯤꯃꯗꯤ ꯈꯔ ꯍꯦꯟꯅ ꯅꯥꯏ ꯍꯥꯏꯅꯁꯨ ꯄꯥꯎ ꯑꯁꯤꯅꯁꯨ ꯔꯤꯄꯣꯔꯠ ꯇꯧꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄꯤꯐꯝ ꯊꯣꯛꯄ ꯄꯦꯀꯦꯖ ꯄꯤꯊꯣꯛꯇ꯭ꯔꯗꯤ ꯗꯥꯝꯒꯤ ꯋꯥꯇꯔ ꯔꯤꯖꯔꯚꯔ ꯂꯧꯊꯣꯛꯈ꯭ꯔꯣ, ꯆꯤꯌꯔꯃꯦꯟ꯫ Mapithel Dam Affected Headman Chief and Adults Organisation, MDA, HDCEO, Joint Action Committee Against Forced Mapithel, JAC AF, CMD ꯑꯃꯗꯤ ꯃꯅꯤꯄꯨꯔ ꯒꯚꯔꯟꯃꯦꯟꯠꯀ ꯍꯧꯈꯤꯕ ꯆꯍꯤꯒꯤ ꯗꯤꯁꯦꯝꯕꯔ 4ꯗ ꯌꯥꯅꯈꯤꯕ ꯃꯦꯃꯣꯔꯦꯟꯗꯝ ꯑꯣꯐ ꯑꯦꯒ꯭ꯔꯤꯃꯦꯟꯠ, MOAꯒꯤ ꯌꯥꯅꯈꯤꯕ ꯋꯥꯐꯝ ꯒꯚꯔꯟꯃꯦꯟꯠꯀꯤ ꯃꯥꯏꯀꯩꯗꯒꯤ ꯉꯁꯤ ꯐꯥꯎꯕ ꯄꯤꯊꯣꯛꯇꯅ ꯂꯥꯛꯂꯤ꯫ ꯃꯁꯤꯒꯤ ꯃꯥꯌꯣꯛꯇ ꯃꯥꯄꯤꯊꯦꯜ ꯗꯥꯝꯅ ꯁꯣꯛꯍꯜꯂꯨꯔꯕ ꯈꯨꯟꯖꯥꯁꯤꯡ ꯌꯥꯎꯅ MDA, HCEO ꯑꯃꯗꯤ JAC AF, CMDꯅ ꯁꯤꯟꯗꯨꯅ ꯅꯣꯡꯃꯒꯤ ꯑꯣꯏꯕ ꯁꯤꯠ-ꯏꯟ ꯄ꯭ꯔꯣꯇꯦꯁ ꯑꯃ ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯕ ꯂꯝꯂꯥꯏ ꯈꯨꯅꯧꯗ ꯉꯁꯤ ꯐꯝꯈ꯭ꯔꯦ ꯍꯥꯏꯔꯤ꯫ ꯄ꯭ꯔꯣꯇꯦꯁ ꯑꯗꯨꯒ ꯃꯔꯤ ꯂꯩꯅꯅ MDA HCEOꯒꯤ ꯆꯤꯌꯔꯃꯦꯟ M ꯉꯔꯥꯟꯃꯤꯅ ꯐꯣꯡꯗꯣꯛꯈꯤꯕꯗ, ꯃꯥꯄꯤꯊꯦꯜ ꯗꯥꯝꯅ ꯁꯣꯛꯍꯟꯈ꯭ꯔꯕ ꯚꯤꯂꯦꯖꯁꯤꯡꯒꯤ ꯃꯅꯨꯡꯗ ꯚꯤꯂꯦꯖ ꯇꯔꯦꯠꯀꯤ ꯏꯀꯣꯅꯣꯃꯤꯛ ꯂꯥꯏꯚꯂꯤꯍꯨꯗ ꯔꯤꯍꯦꯕꯤꯂꯤꯇꯦꯁꯟ ꯄꯦꯀꯦꯖ ꯒꯚꯔꯟꯃꯦꯟꯠꯀꯤ ꯃꯥꯏꯀꯩꯗꯒꯤ ꯉꯁꯤ ꯐꯥꯎꯕ ꯄꯤꯊꯣꯛꯇꯅ ꯂꯩꯔꯤ꯫ ꯒꯚꯔꯟꯃꯦꯟꯠꯀ ꯌꯥꯅꯈꯤꯕ MOAꯒꯤ ꯃꯇꯨꯡ ꯏꯟꯅꯗꯤ ꯀꯨꯝꯖꯥ ꯏꯪ 2022ꯗ ꯑꯦꯒ꯭ꯔꯤꯃꯦꯟꯠ ꯑꯁꯤ ꯃꯄꯨꯡ ꯐꯥꯅ ꯐꯨꯜꯐꯤꯜ ꯇꯧꯍꯟꯒꯅꯤ ꯍꯥꯏꯕꯤ ꯊꯥꯖꯕ ꯊꯝꯂꯛꯈꯤ꯫ ꯂꯦꯝꯍꯧꯔꯤꯕ ꯚꯤꯂꯦꯖꯁꯤꯡ ꯑꯁꯤꯒꯤ ꯄꯤꯐꯝ ꯊꯣꯛꯄ ꯄꯦꯀꯦꯖꯁꯤꯡ ꯄꯤꯊꯣꯛꯄꯤꯅꯕ ꯁ꯭ꯇꯦꯠ ꯒꯚꯔꯟꯃꯦꯟꯠꯇ ꯆꯍꯤ ꯑꯁꯤꯒꯤ ꯍꯧꯈꯤꯕ ꯁꯦꯞꯇꯦꯝꯕꯔ 16ꯇ ꯑꯜꯇꯤꯃꯦꯇꯝ ꯑꯃꯁꯨ ꯄꯤꯁꯤꯟꯈꯤ꯫ ꯄꯤꯁꯤꯟꯈꯤꯕ ꯑꯜꯇꯤꯃꯦꯇꯝ ꯑꯗꯨꯒꯤ ꯄꯥꯎꯈꯨꯝ ꯑꯃꯠꯇ ꯂꯥꯛꯇꯕꯅ ꯍꯧꯈꯤꯕ ꯑꯣꯛꯇꯣꯕꯔ 6ꯇꯒꯤ 7 ꯐꯥꯎꯕ ꯄꯨꯡ 48ꯒꯤ ꯑꯣꯏꯕ ꯏꯝꯐꯥꯜ ꯀꯥꯝꯖꯣꯡ ꯔꯣꯗ ꯑꯃꯗꯤ ꯏꯝꯐꯥꯜ ꯎꯈ꯭ꯔꯨꯜ ꯍꯥꯏꯋꯦꯗ ꯕꯟ ꯀꯧꯈꯤꯕꯒ ꯂꯣꯏꯅꯅ ꯁ꯭ꯇ꯭ꯔꯥꯏꯛ ꯀꯌꯥ ꯆꯠꯊꯈꯤ꯫ ꯄꯨꯝꯅꯃꯛꯁꯤꯡ ꯑꯁꯤ ꯆꯠꯊꯔꯛꯂꯕꯁꯨ ꯒꯚꯔꯟꯃꯦꯟꯠꯀꯤ ꯃꯥꯏꯀꯩꯗꯒꯤ ꯉꯁꯤ ꯐꯥꯎꯕ ꯄꯥꯎꯈꯨꯝ ꯑꯃꯠꯇ ꯐꯪꯗꯅ ꯂꯩꯔꯤ꯫ ꯃꯁꯤꯅ ꯃꯔꯝ ꯑꯣꯏꯔꯒ ꯃꯈꯥ ꯇꯥꯕ ꯈꯣꯡꯖꯪ ꯑꯣꯏꯅ ꯉꯁꯤꯒꯤ ꯁꯤꯠ-ꯏꯟ ꯄ꯭ꯔꯣꯇꯦꯁ ꯑꯁꯤ ꯄꯥꯡꯊꯣꯛꯄꯅꯤ ꯍꯥꯏꯅꯁꯨ ꯄꯥꯎꯁꯤꯅ ꯃꯈꯥ ꯇꯥꯅ ꯄꯜꯂꯤ꯫ ꯑꯇꯣꯞꯄ ꯄꯥꯎ ꯑꯃꯅ ꯑꯃꯨꯛ ꯃꯤꯇꯣꯞ ꯑꯃ ꯃꯤꯍꯨꯠ ꯑꯣꯏꯅ ꯊꯥꯒꯠꯂꯨꯕꯗꯒꯤ ꯉꯁꯤꯗꯤ ꯂꯤꯂꯣꯡ ꯀꯦꯟꯗ꯭ꯔ ꯏꯔꯣꯜꯅꯨꯡꯗ ꯂꯨꯞꯈꯤꯕꯒꯨꯝ ꯇꯧꯔꯦ꯫ ꯋꯥꯍꯤꯗꯨꯔ ꯔꯍꯃꯟ꯫ ꯀꯨꯝꯁꯤꯡ ꯏꯪ 2022ꯒꯤ ꯑꯉꯟꯕ ꯁꯔꯨꯛꯇ ꯄꯥꯡꯊꯣꯛꯀꯗꯧꯔꯤꯕ 12ꯔꯛ ꯁꯨꯕ ꯃꯅꯤꯄꯨꯔ ꯕꯤꯙꯥꯟ ꯁꯚꯥ ꯃꯤꯈꯜꯗ ꯂꯤꯂꯣꯡ ꯀꯦꯟꯗ꯭ꯔꯗ ꯄꯣꯛꯄ ꯀꯦꯟꯗ꯭ꯔ ꯑꯁꯤꯒꯤ ꯂꯩꯍꯥꯎꯗ ꯆꯥꯎꯔꯛꯄ ꯃꯤꯑꯣꯏ ꯑꯃꯕꯨ ꯀꯦꯟꯗ꯭ꯔ ꯑꯁꯤꯒꯤ ꯃꯤꯍꯨꯠ ꯑꯣꯏꯅ ꯊꯥꯒꯠꯃꯤꯟꯅꯔꯁꯤ ꯍꯥꯏꯕ ꯍꯤꯔꯝꯗ ꯌꯨꯊ ꯏꯟꯇꯔꯦꯛꯁꯟ ꯃꯤꯠ ꯑꯃ ꯉꯔꯥꯡ ꯂꯤꯂꯣꯡ ꯌꯨꯊ ꯑꯣꯔꯒꯅꯥꯏꯖꯦꯁꯟ 30 ꯂꯤꯂꯣꯡ ACꯅ ꯁꯤꯟꯗꯨꯅ ꯄꯥꯡꯊꯣꯛꯈ꯭ꯔꯦ꯫ ꯂꯤꯂꯣꯡ ꯍꯧꯔꯩꯕꯤ ꯇꯨꯔꯦꯜ ꯑꯍꯥꯟꯕꯤ ꯗꯥꯔꯨ ꯎꯂꯨꯝ ꯃꯈꯥ ꯊꯪꯕꯗ ꯂꯩꯕ ꯂꯤꯂꯣꯡ ꯍꯧꯔꯩꯕꯤꯒꯤ ꯀꯣꯂꯦꯖꯀꯤ ꯍꯥꯟꯅꯒꯤ ꯐꯥꯏꯅꯥꯟꯁ ꯁꯦꯀ꯭ꯔꯦꯇꯔꯤ MD ꯁꯗꯝ ꯈꯥꯟꯒꯤ ꯌꯨꯝꯗ ꯄꯥꯡꯊꯣꯛꯈꯤꯕ ꯊꯧꯔꯝ ꯑꯗꯨꯒꯤ ꯅꯨꯡꯒꯤ ꯋꯥꯔꯣꯜ ꯄꯤꯕꯗ ꯑꯣꯔꯒꯅꯥꯏꯖꯦꯁꯟ ꯑꯁꯤꯒꯤ ꯀꯟꯚꯤꯅꯔꯁꯨ ꯑꯣꯏꯔꯤꯕ ꯂꯤꯂꯣꯡ ꯍꯥꯎꯔꯩꯕꯤ ꯀꯣꯂꯦꯖꯀꯤ ꯍꯥꯟꯅꯒꯤ ꯐꯥꯏꯅꯥꯟꯁ ꯁꯦꯀ꯭ꯔꯦꯇꯔꯤ MD ꯁꯗꯝ ꯈꯥꯟꯒꯤ ꯌꯨꯝꯗ ꯄꯥꯡꯊꯣꯛꯈꯤꯕ ꯊꯧꯔꯝ ꯑꯗꯨꯒꯤ ꯅꯨꯡꯒꯤ ꯋꯥꯔꯣꯜ ꯄꯤꯕꯗ ꯑꯣꯔꯒꯅꯥꯏꯖꯦꯁꯟ ꯑꯁꯤꯒꯤ ꯀꯟꯚꯤꯅꯔꯁꯨ ꯑꯣꯏꯔꯤꯕ ꯂꯤꯂꯣꯡ ꯍꯥꯎꯔꯩꯕꯤ ꯀꯣꯂꯦꯖꯀꯤ ꯍꯥꯟꯅꯒꯤ ꯖꯦꯅꯔꯦꯜ ꯁꯦꯀ꯭ꯔꯦꯇꯔꯤ SM ꯋꯥꯍꯤꯗꯨꯔ ꯔꯍꯃꯟ ꯍꯥꯏ, ꯀꯨꯝꯁꯤꯡ ꯏꯪ 1948ꯗꯒꯤ ꯍꯧꯅ ꯃꯅꯤꯄꯨꯔꯒꯤ ꯂꯩꯉꯥꯛ ꯁꯥꯁꯟꯗ ꯂꯤꯂꯣꯡ ꯀꯦꯟꯗ꯭ꯔꯒꯤ ꯊꯥꯒꯠꯈꯤꯕ ꯃꯤꯍꯨꯠꯁꯤꯡꯅ ꯑꯆꯧꯕ ꯊꯧꯗꯥꯡ ꯂꯧꯗꯨꯅ ꯂꯥꯛꯂꯤ꯫ ꯂꯝꯗꯝ ꯑꯁꯤꯒꯤ ꯑꯃꯗꯤ ꯀꯦꯟꯗ꯭ꯔ ꯑꯁꯤꯒꯤ ꯆꯥꯎꯈꯠ ꯊꯧꯔꯥꯡ ꯀꯌꯥꯗ ꯀꯦꯟꯗ꯭ꯔ ꯑꯁꯤꯒꯤ ꯃꯤꯍꯨꯠꯁꯤꯡꯅ ꯃꯤꯈꯜ ꯀꯌꯥꯒꯤ ꯊꯧꯔꯥꯡ ꯇꯧꯗꯨꯅ ꯂꯥꯛꯂꯤ꯫ ꯃꯅꯤꯄꯨꯔꯗ ꯁ꯭ꯇꯦꯠꯍꯨꯗ ꯐꯪꯂꯕ ꯇꯨꯡꯗ ꯂꯝꯗꯝ ꯑꯁꯤꯒꯤ ꯑꯍꯥꯟꯕ ꯆꯤꯐ ꯃꯤꯅꯤꯁꯇꯔ ꯑꯣꯏꯔꯝꯕ ꯂꯩꯈꯤꯗ꯭ꯔꯕ MD ꯑꯂꯤꯃꯨꯗꯤꯟꯅ ꯂꯝꯗꯝ ꯑꯁꯤꯒꯤ ꯇꯨꯡꯒꯤ ꯃꯤꯔꯣꯜꯒꯤꯗꯃꯛꯇ ꯃꯨꯠꯅꯥꯏꯗꯅ ꯂꯩꯍꯧꯔꯒꯗꯕ ꯊꯕꯛ ꯊꯧꯔꯝ ꯑꯃꯗꯤ ꯀꯦꯟꯗ꯭ꯔ ꯑꯁꯤꯒꯤꯗꯃꯛꯇ ꯀꯌꯥ ꯄꯥꯏꯈꯠꯄꯤꯔꯝꯕ ꯉꯁꯤꯒꯤ ꯃꯤꯔꯣꯜꯅ ꯁꯣꯟꯅꯔꯤ꯫ ꯃꯅꯤꯄꯨꯔꯒꯤ ꯂꯩꯉꯥꯛ ꯁꯥꯁꯟꯗ ꯁ꯭ꯄꯤꯀꯔ ꯑꯃꯗꯤ ꯃꯤꯅꯤꯁꯇꯔ ꯑꯣꯏꯗꯨꯅ ꯂꯝꯗꯝ ꯑꯁꯤ ꯆꯥꯎꯈꯠ ꯊꯧꯔꯥꯡ ꯄꯥꯏꯈꯠꯇꯨꯅ ꯂꯥꯛꯂꯤ꯫ ꯀꯦꯟꯗ꯭ꯔ ꯑꯁꯤꯒꯤ ꯅꯍꯥꯔꯣꯜ ꯀꯌꯥ ꯂꯩꯉꯥꯛꯀꯤ ꯊꯕꯛ ꯄꯤꯔꯛꯂꯤ꯫ ꯑꯗꯨꯕꯨ ꯆꯤꯐ ꯃꯤꯅꯤꯁꯇꯔ, ꯁ꯭ꯄꯤꯀꯔ ꯑꯃꯗꯤ ꯃꯤꯅꯤꯁꯇꯔ ꯀꯌꯥ ꯄꯣꯛꯈ꯭ꯔꯕ ꯀꯦꯟꯗ꯭ꯔ ꯑꯁꯤ ꯉꯁꯤꯗꯤ ꯃꯤꯇꯣꯞ ꯑꯃꯕꯨ ꯃꯤꯍꯨꯠ ꯑꯣꯏꯅ ꯊꯥꯒꯠꯂꯨꯕꯗꯒꯤ ꯏꯔꯣꯜꯅꯨꯡꯗ ꯂꯨꯞꯈꯤꯕꯒꯨꯝ ꯇꯧꯔꯦ ꯍꯥꯏꯕ ꯄꯥꯎ ꯑꯃꯁꯨ ꯐꯣꯡꯂꯤ꯫ ꯃꯈꯥ ꯆꯠꯊꯔꯛꯄ ꯑꯣꯏꯅ ꯁ꯭ꯇꯦꯠꯁꯤꯒꯤ ꯋꯥꯡꯃꯗ ꯊꯣꯛꯄ ꯑꯇꯣꯞꯄ ꯄꯥꯎ ꯈꯔꯒ ꯃꯌꯥꯝꯅ ꯊꯝꯖꯒꯦ꯫ ꯑꯍꯥꯟꯕꯗ, ꯖꯥꯏꯄꯨꯔꯗ ꯆꯠꯊꯕ ꯑꯈꯟꯅꯕ ꯑꯣꯄꯔꯦꯁꯟꯗ ꯄꯨꯟꯅ ꯀ꯭ꯔꯤꯃꯤꯅꯦꯜ 145 ꯐꯥꯈꯤ ꯄꯨꯂꯤꯁ꯫ ꯔꯥꯖꯁꯊꯥꯟ ꯄꯨꯂꯤꯁꯅ ꯁ꯭ꯇꯦꯠꯁꯤꯒꯤ ꯀꯣꯅꯨꯡ ꯖꯥꯏꯄꯨꯔꯗ ꯆꯠꯊꯕ ꯑꯈꯟꯅꯕ ꯑꯣꯄꯔꯦꯁꯟ ꯑꯃꯒꯤ ꯃꯅꯨꯡꯗ ꯀ꯭ꯔꯤꯃꯤꯅꯦꯜ 145 ꯐꯥꯕꯒ ꯂꯣꯏꯅꯅ ꯒꯥꯔꯤ, ꯗ꯭ꯔꯒ, ꯌꯨ ꯑꯃꯁꯨꯡ ꯈꯨꯠꯁꯨ ꯈꯨꯠꯂꯥꯏ ꯀꯌꯥꯃꯨꯛꯁꯨ ꯐꯥꯒꯠꯂꯦ ꯍꯥꯏꯅ ꯑꯣꯐꯤꯁꯤꯌꯦꯜꯁꯤꯡꯅ ꯉꯁꯤ ꯐꯣꯡꯗꯣꯛꯈ꯭ꯔꯦ꯫ ꯖꯥꯏꯄꯨꯔꯒꯤ ꯄꯨꯂꯤꯁ ꯀꯃꯤꯁꯅꯔ ꯑꯅꯟꯅ ꯍꯥꯏꯈꯤ, ꯑꯈꯟꯅꯕ ꯑꯣꯄꯔꯦꯁꯟ ꯑꯗꯨꯗ ꯗꯤꯄꯨꯇꯤ ꯀꯃꯤꯁꯅꯔ ꯑꯣꯐ ꯄꯨꯂꯤꯁ ꯃꯉꯥ, Assistant Deputy Commissioner of Police 12, Deputy Superintendent of Police 20, Police Inspector 74 ꯑꯃꯁꯨꯡ ꯀꯣꯟꯁꯇꯦꯕꯜ 2487ꯅ ꯁꯔꯨꯛ ꯌꯥꯈꯤ꯫ ꯀ꯭ꯔꯤꯃꯤꯅꯦꯜ ꯑꯦꯛꯇꯤꯚꯤꯇꯤꯁꯤꯡ ꯊꯤꯡꯅꯕ ꯑꯃꯁꯨꯡ ꯀ꯭ꯔꯤꯃꯤꯅꯦꯜꯁꯤꯡꯒꯤ ꯃꯊꯛꯇ ꯑꯥꯏꯟꯒꯤ ꯑꯣꯏꯕ ꯊꯕꯛ ꯂꯧꯈꯠꯅꯕꯒꯤꯗꯃꯛ ꯆꯠꯊꯈꯤꯕ ꯑꯈꯟꯅꯕ ꯑꯣꯄꯔꯦꯁꯟ ꯑꯗꯨꯒꯤ ꯃꯅꯨꯡꯗ ꯄꯨꯂꯤꯁ ꯇꯤꯝꯁꯤꯡꯅ ꯖꯥꯏꯄꯨꯔ ꯁꯤꯇꯤꯒꯤ ꯃꯐꯝ 341ꯗ ꯃꯇꯝ ꯑꯃꯠꯇꯗ ꯔꯦꯗ ꯇꯧꯈꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯍꯥꯏꯈꯤ, ꯑꯣꯄꯔꯦꯁꯟ ꯑꯗꯨꯒꯤ ꯃꯅꯨꯡꯗ ꯄꯨꯟꯅ ꯀ꯭ꯔꯤꯃꯤꯅꯦꯜ 145 ꯐꯥꯕꯒ ꯂꯣꯏꯅꯅ ꯀꯦꯁ 21 ꯂꯧꯈꯠꯈꯤ꯫ ꯑꯣꯄꯔꯦꯁꯟ ꯑꯗꯨꯒꯤ ꯃꯅꯨꯡꯗ ꯗ꯭ꯔꯒ, ꯌꯨ ꯑꯃꯁꯨꯡ ꯈꯨꯠꯁꯨ ꯈꯨꯠꯂꯥꯏ ꯀꯌꯥꯃꯨꯛꯀꯤ ꯃꯊꯛꯇ ꯀ꯭ꯔꯤꯃꯤꯅꯦꯜꯁꯤꯡꯅ ꯁꯤꯖꯤꯟꯅꯕ ꯇꯣꯉꯥꯟ ꯇꯣꯉꯥꯟꯕ ꯃꯈꯜꯒꯤ ꯒꯥꯔꯤ 68ꯁꯨ ꯐꯥꯒꯠꯈꯤ ꯍꯥꯏꯅ ꯄꯥꯎꯁꯤꯅꯁꯨ ꯃꯈꯥ ꯇꯥꯅꯁꯨ ꯐꯣꯡꯗꯣꯛꯈꯤ꯫ ꯂꯣꯏꯁꯤꯜꯂꯛꯄ ꯑꯣꯏꯅ ꯀꯟꯇꯦꯟ ꯃꯆꯥ ꯈꯛꯇꯪꯒ ꯃꯌꯥꯝꯗ ꯁꯤꯌꯔ ꯇꯧꯖꯔꯝꯒꯦ꯫ USꯅ ꯑꯐꯒꯥꯅꯤꯁꯇꯥꯟꯗ ꯃꯇꯦꯡ ꯄꯤꯔꯒꯅꯤ, ꯇꯥꯂꯤꯕꯥꯟ꯫ ꯁꯦꯟ ꯊꯨꯝꯒꯤ ꯃꯥꯡ ꯇꯥꯛꯄ ꯊꯣꯛꯀꯗꯧꯔꯕ ꯁꯥꯊꯤꯅ ꯂꯥꯏꯔꯕ ꯑꯐꯒꯥꯅꯤꯁꯇꯥꯟꯗ ꯍ꯭ꯌꯨꯃꯦꯅꯤꯇꯦꯔꯤꯌꯟ ꯑꯦꯗꯁ ꯄꯤꯕꯗ USꯅ ꯌꯥꯔꯦ, ꯑꯗꯨꯕꯨ ꯂꯩꯕꯥꯛꯁꯤꯒꯤ ꯑꯅꯧꯕ ꯇꯥꯂꯤꯕꯥꯟ ꯔꯨꯂꯔꯁꯤꯡꯕꯨꯗꯤ ꯁꯛꯈꯪꯉꯨ ꯌꯥꯗ꯭ꯔꯦ, ꯅꯣꯡꯃꯥꯏꯖꯤꯡ ꯅꯨꯃꯤꯠꯇ ꯇꯥꯂꯤꯕꯥꯟꯅ ꯐꯣꯡꯗꯣꯛꯈ꯭ꯔꯦ꯫ ꯑꯣꯒꯁ ꯊꯥꯗ ꯂꯣꯏꯁꯤꯜꯂꯛꯄꯗ ꯑꯐꯒꯥꯅꯤꯁꯇꯥꯟꯗꯒꯤ US ꯂꯥꯟꯃꯤ ꯂꯣꯏꯅ ꯂꯧꯊꯣꯛꯈ꯭ꯔꯕ ꯃꯇꯨꯡ ꯑꯍꯥꯟꯕ ꯑꯣꯏꯅ ꯅꯥꯀꯜ ꯑꯅꯤ ꯍꯛꯊꯦꯡꯅꯅ ꯎꯅꯗꯨꯅ ꯋꯥꯔꯤ ꯁꯥꯟꯅꯕ ꯂꯣꯏꯔꯕ ꯃꯇꯨꯡ ꯇꯥꯂꯤꯕꯥꯟꯅ ꯋꯥꯐꯝꯁꯤ ꯐꯣꯡꯗꯣꯔꯛꯄꯅꯤ꯫ ꯊꯥꯡꯖ ꯅꯨꯃꯤꯠꯇ ꯎꯅꯈꯤꯕꯗꯨꯒꯤ ꯃꯇꯨꯡꯗ USꯀꯤ ꯃꯥꯏꯀꯩꯗꯒꯤ ꯋꯥꯐꯝ ꯑꯃꯠꯇ ꯐꯣꯡꯗꯣꯛꯇ꯭ꯔꯤ꯫ ꯇꯥꯂꯤꯕꯥꯟꯅ ꯍꯥꯏꯈꯤ, ꯀꯇꯔꯒꯤ ꯗꯣꯍꯥꯗ ꯁꯥꯟꯅꯈꯤꯕ ꯋꯥꯔꯤ ꯑꯗꯨ ꯐꯖꯅ ꯁꯥꯟꯅꯈꯤ꯫ ꯋꯥꯁꯤꯡꯇꯟꯅ ꯑꯐꯒꯥꯅꯤꯁꯇꯥꯟꯗ ꯍ꯭ꯌꯨꯃꯦꯅꯤꯇꯦꯔꯤꯌꯟ ꯑꯦꯗꯁ ꯄꯤꯒꯗꯧꯔꯤꯕꯁꯤ ꯑꯁꯤꯒꯨꯝꯕ ꯃꯇꯦꯡ ꯑꯁꯤ ꯇꯥꯂꯤꯕꯥꯟꯅꯕꯨ ꯍꯧꯅꯕꯤ ꯃꯇꯨꯡ ꯏꯟꯅ ꯁꯛꯈꯪꯕꯒ ꯀꯔꯤꯃꯠꯇ ꯃꯔꯤ ꯂꯩꯅꯍꯜꯂꯣꯏ ꯍꯥꯏꯅꯁꯨ ꯌꯥꯔꯕ ꯃꯇꯨꯡꯗꯅꯤ꯫ ꯋꯥꯔꯤ ꯁꯥꯟꯅꯔꯤꯕꯁꯤ ꯇꯥꯂꯤꯕꯥꯟꯕꯨ ꯁꯛꯈꯪꯕꯅꯤ ꯍꯥꯏꯅ ꯂꯧꯕ ꯁꯨꯛꯌꯥ ꯌꯥꯔꯣꯏ ꯍꯥꯏꯅ ꯌꯨꯅꯥꯏꯇꯦꯗ ꯁ꯭ꯇꯦꯠꯅ ꯃꯌꯦꯛ ꯁꯦꯡꯅ ꯍꯥꯏꯈꯤ꯫ ꯑꯐꯒꯥꯅꯤꯁꯇꯥꯟꯗ USꯀ ꯃꯤꯆꯪ ꯑꯣꯏꯕ ꯒꯚꯔꯟꯃꯦꯟꯠ ꯇꯨꯈ꯭ꯔꯕ ꯃꯇꯨꯡ ꯑꯣꯒꯁ 15ꯗ ꯇꯥꯂꯤꯕꯥꯟꯅ ꯁꯛꯇꯤ ꯄꯥꯏꯈꯤ꯫ ꯑꯦꯛꯁꯇ꯭ꯔꯤꯃꯤꯁꯁꯤꯡꯅ ꯑꯇꯩ ꯂꯩꯕꯥꯛꯁꯤꯡꯗ ꯑꯦꯇꯦꯛꯁꯤꯡ ꯆꯠꯊꯕꯗ ꯑꯐꯒꯥꯅꯤꯁꯇꯥꯟꯒꯤ ꯂꯝ ꯁꯤꯖꯤꯟꯅꯍꯜꯂꯣꯏ ꯍꯥꯏꯅ ꯇꯥꯂꯤꯕꯥꯟꯒꯤ ꯏꯟꯇꯔꯤꯝ ꯐꯣꯔꯦꯟ ꯃꯤꯅꯤꯁꯇꯔꯅ USꯀ ꯋꯥꯔꯤ ꯁꯥꯟꯅꯕꯗꯨꯗ ꯋꯥꯁꯛꯈꯤ ꯍꯥꯏꯅ ꯇꯥꯂꯤꯕꯥꯟꯒꯤ ꯄꯣꯂꯤꯇꯤꯀꯦꯜ ꯁ꯭ꯄꯣꯛꯁꯃꯦꯟ ꯁꯨꯍꯦꯜ ꯁꯥꯍꯤꯟꯅ ꯑꯦꯁꯣꯁꯤꯌꯦꯠ ꯄ꯭ꯔꯦꯁꯇ ꯐꯣꯡꯗꯣꯛꯈꯤ ꯍꯥꯏꯅꯁꯨ ꯄꯥꯎꯁꯤꯅ ꯃꯈꯥ ꯇꯥꯅ ꯄꯜꯂꯤ꯫ ꯌꯥꯝꯅ ꯀꯟꯅ ꯃꯃꯤꯡ ꯆꯠꯈꯠꯂꯛꯂꯤꯕ ꯌꯥꯏ ꯂꯥꯏꯐꯁ꯭ꯇꯥꯏꯜ ꯍꯥꯏꯔꯤꯕ ꯀꯝꯄꯅꯤ ꯑꯁꯤꯅ ꯄꯨꯊꯣꯛꯆꯕ ꯌꯥꯝꯅ ꯀꯥꯟꯅꯔꯕ ꯍꯦꯜꯊ ꯄ꯭ꯔꯗꯛꯁꯤꯡꯒꯤ ꯃꯔꯝꯗ ꯁꯤꯌꯔ ꯇꯧꯖꯔꯝꯒꯦ꯫ ꯄ꯭ꯔꯗꯛꯁꯤꯡ ꯑꯗꯨꯗꯤ ꯑꯍꯥꯟꯕꯗ ꯑꯥꯏꯑꯣꯅꯤꯛ ꯃꯤꯅꯔꯦꯜ꯫ ꯃꯁꯤꯅ BP, diabetes, ꯑꯁꯃꯥ, ꯆꯈꯥꯎ ꯁꯣꯛꯄ, ꯀꯤꯗꯅꯤ ꯁꯣꯛꯄ, ꯑꯦꯂꯔꯖꯤ, ꯁꯥꯏꯅꯁ ꯇꯧꯕ, ꯅꯨꯡ ꯂꯩꯕ, ꯄꯥꯏꯜꯁ ꯅꯥꯕ, ꯊꯥꯏꯔꯣꯏꯗ, ꯁꯔꯨꯒꯤ ꯑꯅꯥꯕ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯔꯤꯡꯋꯥꯔꯝ ꯑꯁꯤꯅꯆꯤꯡꯕ ꯐꯍꯟꯕ ꯉꯝꯃꯤ꯫ ꯑꯅꯤꯁꯨꯕ ꯄ꯭ꯔꯗꯛ ꯑꯁꯤꯅ ꯄꯔꯐꯦꯛ ꯋꯨꯃꯦꯟ ꯀꯦꯌꯔ ꯍꯥꯏꯕꯁꯤꯅꯤ꯫ ꯃꯁꯤꯅ ꯅꯨꯄꯤ ꯑꯣꯏꯕꯤꯁꯤꯡꯗ ꯑꯅꯥꯕ ꯂꯩꯕ, ꯍꯥꯏꯕꯗꯤ ꯄꯨꯛ ꯅꯥꯕ, ꯄꯦꯔꯠ ꯆꯥꯡ ꯅꯥꯏꯗꯕ, ꯋꯥꯏꯠ ꯗꯤꯁꯆꯥꯔꯖ ꯆꯠꯄꯁꯤꯡ ꯐꯍꯟꯕ ꯉꯝꯃꯤ꯫ ꯑꯉꯥꯡ ꯈꯥꯎꯗ ꯑꯄꯣꯝꯕ ꯑꯃꯗꯤ ꯑꯉꯥꯡ ꯈꯥꯎ ꯄꯥꯊꯍꯟꯕꯗꯁꯨ ꯐꯍꯜꯂꯤ꯫ ꯑꯍꯨꯝꯁꯨꯕ ꯄ꯭ꯔꯗꯛ ꯑꯁꯤꯅ ꯄꯔꯐꯦꯛ ꯒ꯭ꯂꯣ ꯍꯥꯏꯕꯅꯤ꯫ ꯃꯁꯤꯅ ꯏ ꯁꯦꯡꯗꯣꯛꯏ, ꯎꯔꯤꯡ, ꯃꯍꯤꯡ, ꯍꯌꯤꯡ ꯃꯊꯤ ꯐꯍꯜꯂꯤ, ꯎꯟꯁꯥ ꯈꯨꯏꯕ ꯐꯍꯜꯂꯤ, ꯁ꯭ꯀꯤꯟ ꯔꯤꯄꯦꯌꯔ ꯇꯧꯏ ꯑꯃꯁꯨꯡ ꯑꯩꯈꯣꯏꯒꯤ ꯃꯥꯏ ꯃꯤꯠꯄꯨ ꯃꯇꯝ ꯄꯨꯝꯕꯗ ꯅꯥꯎꯊꯣꯛꯇꯨꯅ ꯊꯝꯃꯤ꯫ ꯃꯔꯤꯁꯨꯕ ꯄ꯭ꯔꯗꯛ ꯑꯁꯤꯅ ꯄꯔꯐꯦꯛ ꯑꯦꯛꯇꯤꯚ ꯕ꯭ꯔꯦꯟ ꯍꯥꯏꯕꯅꯤ꯫ ꯃꯁꯤꯅ ꯑꯩꯈꯣꯏ ꯃꯤꯑꯣꯏꯕꯒꯤ IQ level ꯍꯦꯟꯒꯠꯍꯜꯂꯤ, ꯀꯟꯁꯦꯟꯇ꯭ꯔꯦꯁꯟ, ꯔꯤꯃꯦꯝꯕꯔꯦꯟꯁ ꯄꯥꯋꯔ ꯍꯦꯟꯒꯠꯍꯜꯂꯤ, ꯃꯦꯃꯣꯔꯤ ꯕꯨꯁꯇꯔ ꯑꯣꯏꯍꯜꯂꯤ ꯑꯃꯁꯨꯡ mental stress, hypertension, depression, emotional ꯁ꯭ꯇ꯭ꯔꯦꯁꯇꯒꯤꯁꯨ ꯉꯥꯛꯊꯣꯛꯄ ꯉꯝꯍꯜꯂꯤ꯫ ꯃꯉꯥꯁꯨꯕ ꯄ꯭ꯔꯗꯛ ꯑꯁꯤꯅ ꯄꯔꯐꯦꯛ ꯄ꯭ꯂꯁ ꯍꯥꯏꯕꯅꯤ꯫ ꯃꯁꯤꯅ ꯃꯤꯑꯣꯏꯕꯒꯤ ꯏꯃ꯭ꯌꯨꯟ ꯀꯟꯈꯠꯍꯟꯗꯨꯅ ꯂꯣꯛ ꯂꯩꯍꯧ, ꯈꯅꯥꯎ ꯅꯥꯕ, ꯏꯪꯊꯝ ꯆꯟꯕ ꯐꯍꯜꯂꯤ, ꯂꯤꯚꯔ ꯁꯦꯡꯗꯣꯛꯏ ꯑꯃꯁꯨꯡ ꯇꯣꯉꯥꯟ ꯇꯣꯉꯥꯟꯕ ꯚꯥꯏꯔꯁ ꯑꯃꯁꯨꯡ ꯕꯦꯛꯇꯦꯔꯤꯌꯥꯕꯨ ꯉꯥꯛꯊꯣꯛꯏ꯫ ꯂꯣꯏꯅ ꯂꯣꯏꯅꯅ ꯁꯨꯒꯔ, BP, ꯖꯣꯟꯗꯤꯁꯄꯨ ꯀꯟꯇ꯭ꯔꯣꯜ ꯇꯧꯗꯨꯅ ꯊꯝꯃꯤ꯫ ꯌꯥꯏ ꯂꯥꯏꯐꯁ꯭ꯇꯥꯏꯜ ꯍꯥꯏꯔꯤꯕ ꯀꯝꯄꯅꯤ ꯑꯁꯤꯅ ꯄꯨꯊꯣꯛꯂꯤꯕ ꯄ꯭ꯔꯗꯛꯁꯤꯡ ꯑꯁꯤ 100% ꯑꯣꯔꯒꯥꯅꯤꯛ, ꯃꯤꯅꯔꯦꯜ ꯑꯃꯁꯨꯡ 100% ꯍꯔꯕꯦꯜ ꯑꯣꯏꯕ ꯄ꯭ꯔꯗꯛꯅꯤ꯫ ꯃꯁꯤꯗ ꯁꯥꯏꯗ ꯏꯐꯦꯛ ꯂꯩꯇꯦ, ꯕꯦꯅꯤꯐꯤꯠ ꯑꯁꯤꯅ ꯂꯣꯏꯕꯁꯨ ꯅꯠꯇꯦ꯫ ꯑꯊꯨꯕꯗ ꯁ꯭ꯀ꯭ꯔꯤꯟ ꯑꯁꯤꯗ ꯄꯤꯖꯔꯤꯕ ꯅꯝꯕꯔ ꯑꯁꯤꯗ ꯀꯣꯟꯇꯦꯛ ꯇꯧꯕꯤꯌꯨ꯫ ꯃꯁꯤꯗ ꯑꯣꯟꯂꯥꯏꯟꯒꯤ ꯈꯨꯠꯊꯥꯡꯗ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫